ꯌꯔꯒꯤ ꯑꯩꯒꯤ ꯒꯤꯐ ꯀꯩ ꯄꯤꯕꯤꯗꯣꯏꯅꯣ? ꯀꯩꯅꯣ ꯍꯥꯏꯁꯤꯕꯣ? ꯕꯥꯏ ꯕꯥꯏ ꯅ꯭ꯌꯨ ꯌꯔꯁꯨ ꯒꯤꯐ ꯄꯤꯅꯔꯕ ꯍꯥꯏꯁꯤꯕꯣ? ꯃꯤ ꯂꯣꯏ ꯄꯤꯅꯩꯍꯦ꯫ ꯅꯪ ꯑꯩ ꯅꯨꯡꯁꯤꯗ ꯃꯥꯜꯂꯤꯗ, ꯄꯤꯅꯤꯡꯗ ꯃꯥꯜꯂꯤ꯫ ꯅꯪꯗꯤ ꯑꯩ ꯅꯨꯡꯁꯤꯌꯦꯗꯥꯏꯅꯦ? ꯅꯪꯗꯤ ꯑꯩꯉꯣꯟꯗ ꯄꯤꯔꯛꯄ ꯀꯩꯗꯧꯋꯦ? ꯌꯨ ꯌꯣꯟꯗꯅ ꯑꯃꯨꯛ ꯌꯦꯡꯉꯦ꯫ ꯄꯨꯟꯁꯤꯁꯦ ꯈꯤꯇꯪ ꯃꯔꯦꯡ ꯃꯍꯥꯎ ꯊꯣꯛꯅ ꯍꯤꯡꯕ ꯌꯥꯒꯗ꯭ꯔꯥꯅ ꯌꯥꯗꯦ꯫ ꯃꯩꯔꯥ ꯄꯥꯏꯕꯤꯁꯤꯡꯅ ꯐꯥꯔꯒ ꯂꯨ ꯍꯦꯛꯇ ꯀꯣꯛꯊꯣꯛꯄꯤ꯫ ꯁꯤꯗꯤ ꯀꯥꯟꯅꯔꯣꯏꯅ ꯗꯨꯀꯥꯟ ꯑꯃꯨꯛ ꯌꯥꯎꯏ꯫ ꯀꯧꯇꯥ ꯉꯥ ꯍꯨꯔꯥꯜꯂꯦꯅ ꯑꯃꯨꯛ ꯕꯗꯅꯥꯝ ꯁꯤꯕꯤꯔꯦ꯫ ꯅꯁꯛꯇꯣ ꯍꯨꯔꯥꯟꯕ ꯃꯥꯟꯕ, ꯑꯗꯨꯅꯅꯦ ꯈꯪꯉꯕ꯭ꯔꯥ? ꯀꯩꯅꯣ ꯅꯪꯅ ꯅꯣꯡꯃꯛꯁꯤꯗ ꯐꯨꯔꯤꯠꯁꯨ ꯂꯤꯠꯇꯦ? ꯉꯥꯏꯈꯣ, ꯉꯥꯏꯈꯣ ꯍꯥꯏꯒ꯫ ꯑꯩ ꯉꯔꯥꯡꯗꯣ ꯐꯣꯟ ꯄꯥꯏꯗꯕꯩꯅꯦꯕ꯫ ꯑꯗꯨꯅꯔ ꯐꯦꯁꯕꯨꯛꯇ ꯑꯗꯨꯝ ꯑꯣꯟꯂꯥꯏꯟ ꯂꯩꯗꯣ? ꯅꯒꯨꯟ ꯈꯪꯉꯝꯅꯤ ꯅꯪ꯫ ꯕꯥꯏ ꯕꯥꯏ ꯅ꯭ꯌꯨ ꯌꯔ ꯑꯣꯏꯔꯁꯨ ꯌꯨ ꯊꯛꯄ, ꯂꯥꯡꯕ ꯑꯃꯠꯇ ꯌꯥꯔꯣꯏ꯫ ꯊꯛꯅꯤꯡꯉ ꯊꯛꯀꯅꯤ, ꯊꯛꯅꯤꯡꯗꯦ ꯇꯣꯛꯀꯅꯤ, ꯅꯊꯧ ꯂꯩꯇꯦ, ꯆꯠꯂꯣ! ꯃꯌꯥꯝ ꯀꯩ ꯀꯩ ꯑꯋꯥꯠꯄ ꯂꯩꯕꯤꯔꯤꯒꯦ? ꯑꯋꯥꯠꯄ ꯂꯩꯔꯁꯨ ꯃꯅꯨꯡꯗ ꯍꯦꯛꯇ ꯍꯥꯏꯕꯤꯌꯨꯀꯣ, ꯋꯦꯇꯔ ꯂꯩꯕꯅꯤꯀꯣ꯫ ꯑꯗꯣ ꯉꯁꯤ ꯑꯩꯒꯤ ꯕꯥꯔꯗꯦ ꯁꯦꯂꯦꯕ꯭ꯔꯦꯁꯟꯁꯤꯗ ꯃꯌꯥꯝ ꯂꯥꯛꯇꯨꯅ ꯏꯟꯖꯣꯏ ꯇꯧꯕꯤꯕꯁꯦ ꯌꯥꯝ ꯅꯨꯡꯉꯥꯏꯕ ꯑꯃ ꯐꯥꯎꯖꯩ꯫ ꯑꯗꯣ ꯀꯩꯒꯨꯝꯕ ꯁꯤ ꯃꯅꯤꯄꯨꯔ ꯐꯤꯂꯝꯒꯨꯝꯕ ꯑꯣꯏꯔꯝ ꯇꯥꯔꯗꯤ, ꯑꯁ, ꯃꯤ ꯑꯃ ꯍꯧꯒꯠꯂꯒ ꯉꯁꯤ ꯐꯦꯇꯣꯗꯒꯤ ꯕꯥꯔꯗꯦ ꯅꯨꯃꯤꯠꯁꯤꯗ ꯏꯁꯩ ꯑꯃ ꯁꯛꯄꯤꯒꯅꯤ ꯀꯥꯏ ꯍꯥꯏꯔꯗꯝ꯫ ꯑꯗꯨ ꯎꯄꯥꯏ ꯂꯩꯇꯦ꯫ ꯕꯥꯔꯗꯦ ꯑꯄꯣꯏ! ꯅꯨꯡꯁꯤꯕꯒꯤ ꯃꯩꯆꯥꯛꯇꯤ ꯑꯩ ꯀꯞꯄꯒ ꯑꯣꯏꯁꯨ ꯈꯥꯡꯕ ꯉꯝꯅꯤ꯫ ꯀꯔꯤꯕ? ꯀꯩꯅꯣ ꯃꯥꯅ ꯉꯥꯡꯉꯤꯁꯤꯕꯨ? ꯑꯗꯨꯕꯨ ꯑꯩ ꯈꯣꯡ ꯍꯥꯝꯅꯤꯡꯕꯒꯤ ꯃꯩꯆꯥꯛꯇꯤ ꯑꯩ ꯈꯥꯡꯕ ꯁꯨꯡꯉꯝ ꯉꯝꯃꯣꯏ꯫ ꯑꯣ, ꯑꯩꯅ ꯄꯤꯕ ꯆꯤꯊꯤꯗꯣ ꯃꯥ ꯂꯧ ꯁꯨꯡꯌꯥ ꯌꯥꯗ꯭ꯔꯦ꯫ ꯑꯩꯅ ꯃꯉꯣꯟꯗ ꯑꯆꯥꯄꯣꯠ ꯂꯩꯈꯤꯕ, ꯐꯨꯔꯤꯠ ꯄꯤꯈꯤꯕ ꯈꯣꯠꯈꯤꯕ ꯇꯧꯕ ꯌꯥꯗ꯭ꯔꯦ, ꯃꯥ ꯂꯣꯏ ꯂꯧꯋꯦꯕ ꯑꯗꯨꯗꯤ꯫ ꯑꯩꯅ ꯄꯤꯈꯤꯕ ꯒꯤꯐꯁꯤꯡꯗꯣ ꯂꯣꯏ ꯍꯟꯗꯣꯔꯛꯑꯣ ꯑꯗꯨꯗꯤ꯫ ꯕꯥꯏ ꯕꯥꯏ ꯅ꯭ꯌꯨ ꯌꯔ ꯑꯣꯏꯔꯁꯨꯅꯦ, ꯅꯣꯏ ꯄꯨꯂꯤꯁ ꯀꯥꯡꯕꯨ ꯑꯝꯇ ꯁꯤꯗ ꯌꯨ ꯊꯛꯇꯅ, ꯉꯥꯎꯁꯟꯅꯗꯅ, ꯂꯥꯡꯗꯅ, ꯂꯥꯎꯗꯅ, ꯎꯔꯥꯎ ꯊꯔꯥꯎꯕ ꯑꯝꯇ ꯌꯥꯎꯔꯣꯏꯀꯣ꯫ ꯀꯩꯅꯣ ꯁꯥꯔ? ꯕꯥꯏ ꯕꯥꯏ ꯅ꯭ꯌꯨ ꯌꯔꯁꯤ ꯈꯔ ꯂꯥꯡ ꯇꯥꯕꯅꯤ ꯀꯩꯅꯣ꯫ ꯑꯩꯈꯣꯏꯁꯨ ꯈꯤꯇꯪꯗꯤ ꯐ꯭ꯔꯤ, ꯈꯤꯇꯪꯗꯤ ꯐ꯭ꯔꯤ ꯄꯤꯕꯤꯌꯣ꯫ ꯌꯥꯔꯣꯏ! ꯌꯥꯔꯣꯏ ꯍꯥꯏꯗꯤ ꯌꯥꯔꯣꯏ! ꯌꯥꯔꯣꯏ! ꯃꯨꯊꯤ, ꯃꯨꯊꯤ, ꯃꯨꯊꯤꯅ ꯕꯣꯜ ꯑꯁꯤ ꯆꯦꯜꯂꯤ꯫ ꯑꯃꯨꯔꯩ, ꯑꯃꯨꯔꯩꯗ ꯄꯤ, ꯑꯃꯨꯔꯩ, ꯑꯃꯨꯔꯩ, ꯑꯃꯨꯔꯩꯅ ꯒꯣꯜ ꯊꯥꯖꯤꯟ, ꯒꯣꯜ! ꯌꯥꯝꯅ ꯐꯖꯕ ꯃꯑꯣꯡꯗ ꯑꯃꯨꯔꯩꯅ ꯒꯣꯜ ꯑꯁꯤ ꯆꯟꯈ꯭ꯔꯦ꯫ ꯑꯃꯨꯛꯇꯁꯨ ꯎꯈꯤꯗ꯭ꯔꯤꯕ ꯌꯥꯝꯅ ꯉꯛꯄ ꯀꯤꯛꯅꯤ ꯍꯧꯖꯤꯛ ꯑꯃꯨꯔꯩꯅ ꯊꯥꯈꯤꯕ ꯀꯤꯛ ꯑꯗꯨ꯫ ꯑꯉꯛꯄ ꯐꯪꯅ ꯑꯩꯈꯣꯏꯒꯤ ꯑꯃꯨꯕ ꯖꯥꯇꯤ ꯑꯩꯈꯣꯏꯒꯤ ꯏꯒꯨꯟ ꯈꯪꯍꯜꯂꯒꯦ ꯍꯥꯏꯕ ꯃꯇꯧꯒꯨꯝ ꯑꯃꯨꯔꯩꯅ ꯀꯤꯛ ꯑꯁꯤ ꯊꯥꯖꯤꯟꯗꯨꯅ ꯁꯦꯀꯦꯟ ꯍꯥꯞꯇ ꯃꯈꯣꯏꯒꯤ ꯁ꯭ꯀꯣꯔ 1 ꯍꯥꯡꯗꯨꯅ ꯉꯝ꯫ ꯊꯣꯝꯕ, ꯀꯀꯥꯒꯤ ꯃꯣꯟ ꯃꯈꯥꯗ ꯈꯩꯅꯤ ꯂꯩꯍꯧꯕꯅꯦ, ꯑꯗꯨꯝ ꯂꯧꯊꯣꯔꯣ, ꯆꯠꯂꯣ꯫ ꯀꯔꯤꯒꯤ ꯇꯟꯕ? ꯈꯨꯄꯥꯛ ꯆꯥꯅꯤ ꯑꯉꯥꯡ, ꯆꯠꯂꯣ꯫ ꯄꯥꯈꯣꯟꯅꯤꯅ ꯑꯩꯉꯣꯟꯗꯇ ꯍꯥꯏ, ꯑꯩꯉꯣꯟꯗꯇ ꯍꯥꯏ, ꯑꯩꯉꯣꯟꯗ ꯅꯠꯇꯗꯤ ꯄꯥꯈꯣꯟꯅꯤꯅ ꯍꯥꯏꯐꯝ ꯂꯩꯇꯕꯗꯨꯗ ꯈꯣꯏꯗꯧꯒ ꯕꯤ ꯕꯤ ꯁꯥꯎꯒꯠꯂꯛꯀꯅꯤ꯫ ꯃꯌꯥꯝ ꯑꯩꯒꯤ ꯚꯤꯗꯤꯑꯣ ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ ꯁꯣꯏꯈꯤꯕ ꯂꯥꯟꯈꯤꯕ ꯌꯥꯎꯔꯕꯁꯨ ꯀꯃꯦꯟꯗ ꯑꯗꯨꯝ ꯍꯥꯏꯕꯤꯌꯨ, ꯁꯦꯝꯗꯣꯛꯆꯅꯕꯒꯤ ꯃꯇꯝ ꯂꯧꯖꯒꯦ꯫